ꯑꯩꯒꯤ ꯏꯅꯥꯎꯁꯦ ꯀꯌꯥꯗ ꯅꯨꯡꯁꯤꯅꯣ ꯏꯆꯦ ꯍꯧꯒꯠꯄꯤꯔꯛꯑꯦꯗꯅ ꯍꯣꯏ ꯍꯣꯏ ꯑꯗꯨꯗꯤ ꯏꯆꯦ ꯑꯩ ꯆꯥ ꯂꯣꯟꯖꯔꯛꯈꯤꯒꯦ ꯆꯪꯉꯝꯃꯣ ꯑꯩꯁꯨ ꯏꯔꯨꯖꯔꯨꯈꯤꯒꯦ ꯑꯗꯨꯒ ꯆꯪꯉꯛꯑꯒꯦ 이때 ꯆꯥꯁꯤꯗ ꯂꯩꯖꯔꯦ ꯊꯝꯃꯣ ꯇꯥꯃꯣꯒꯤꯁꯨ ꯉꯁꯤꯗꯤ ꯍꯧꯒꯠꯂꯛꯈꯤꯔꯣꯏꯅꯦ ꯍꯧꯖꯤꯛ ꯐꯥꯎꯕ ꯑꯣ ꯍꯧꯒꯠꯆꯔꯦ ꯃꯣꯏ ꯇꯥꯆꯧꯅ ꯑꯩꯕꯨ ꯑꯉꯥꯡꯁꯤꯡꯁꯤꯒꯤ ꯃꯃꯥꯡꯁꯤꯗ ꯉꯥꯡꯖꯅꯤꯡꯈꯤꯕꯁꯤꯅ ꯏꯆꯦꯒꯤꯁꯨ ꯁꯤꯗ ꯂꯩꯔꯦ ꯍꯣꯏ ꯊꯝꯃꯣ ꯅꯪꯁꯨ ꯁꯤꯗ ꯐꯝꯃꯨ ꯂꯥꯛꯑꯣ ꯊꯣꯏꯕ ꯑꯩꯗꯤꯅꯦ ꯏꯅꯥꯎꯅꯨꯄꯤ ꯂꯤꯛꯂꯥꯁꯦ ꯊꯦꯅꯒ ꯇꯧꯕ ꯌꯥꯔꯣꯏꯀꯣ ꯑꯁ ꯏꯇꯩꯃ ꯑꯗꯨꯕꯨꯗꯤ ꯂꯤꯛꯂꯥꯁꯦ ꯑꯩꯒꯤꯗꯤꯅꯦ ꯊꯋꯥꯏꯒꯤ ꯃꯕꯦꯝꯃꯅꯤ ꯌꯥꯝ ꯂꯨꯅ ꯇꯧꯗꯣꯏꯖꯥꯅꯤꯗ ꯏꯀꯥꯏꯕꯗꯤ ꯈꯔ ꯈꯪꯅꯁꯤꯗ ꯅꯣꯏꯕꯨ ꯆꯥꯛ ꯏꯁꯤꯡ ꯍꯣꯠꯅꯔꯨꯔꯣꯗ ꯊꯕꯛ ꯊꯦꯡꯈ꯭ꯔꯅꯤ ꯍꯣꯏ ꯐꯅꯤ ꯂꯤꯛꯂꯥ ꯆꯪꯉꯁꯤꯔꯥ ꯐꯣꯇꯣꯁꯤ ꯌꯦꯡꯍꯜꯂꯣꯏꯒꯦ ꯈꯪꯅꯤ ꯆꯦ ꯀꯩ ꯏꯟꯖꯥꯡ ꯊꯣꯡꯗꯣꯏꯅꯣ ꯍꯪꯒꯥꯝ ꯊꯣꯡꯗꯣꯏꯅꯤ ꯑꯩꯁꯦ ꯍꯪꯒꯥꯝ ꯆꯥꯃꯟꯗꯅ ꯌꯥꯗ꯭ꯔꯦꯅꯤ ꯏꯁꯥꯁꯦ ꯍꯦꯟꯖꯥꯡ ꯑꯍꯥꯎꯕꯗꯤ ꯂꯩꯔꯛꯑꯣꯗꯤ ꯌꯥꯗꯦ ꯑꯗꯨꯗꯤ ꯍꯪꯒꯥꯝꯁꯦ ꯆꯥ ꯇꯥꯕ ꯄꯩꯁꯥ ꯂꯩꯇꯅ ꯀꯃꯥꯏꯅ ꯂꯩꯗꯣꯏꯅꯣ ꯑꯩꯕꯧ ꯁꯦꯜ ꯊꯣꯛꯄꯁꯨ ꯅꯠꯇꯦ ꯅꯪꯉꯣꯟꯗ ꯌꯥꯝ ꯌꯥꯎꯈꯤꯗꯥꯏꯅꯦ ꯑꯁ ꯌꯥꯎꯕꯗꯣ ꯂꯨꯄꯥ 200 ꯀꯩꯅꯣꯗꯨꯅꯁꯨ ꯍꯤꯟꯖꯥꯡ ꯂꯩꯕ ꯀꯣꯟꯅꯒꯗ꯭ꯔꯣ ꯀꯣꯟꯅꯅꯤ ꯑꯗꯨ ꯆꯦ ꯀꯩꯅꯣꯃ ꯌꯦꯡꯒꯦꯔꯥ ꯇꯨ ꯏꯃꯥꯗ ꯌꯦꯡꯍꯜꯂꯨꯔꯒꯦꯀꯣ ꯌꯦꯡꯍꯜꯂꯨꯅꯨ ꯌꯦꯡꯍꯟꯅꯤ ꯃꯁꯤ ꯑꯉꯥꯡꯁꯤ ꯌꯦꯡꯍꯜꯂꯨꯔꯒꯦ ꯌꯦꯡꯍꯜꯂꯨꯅꯤ ꯄꯤꯔꯣ ꯍꯥꯏꯕꯅꯦ ꯀꯔꯤꯅꯣꯅꯦ ꯑꯅꯤꯁꯤꯅ ꯇꯧꯔꯤꯁꯤꯕꯣ ꯍꯧꯒꯠꯂꯣꯅꯦ ꯅꯪꯕꯣ ꯃꯌꯥꯝ ꯂꯣꯏꯅ ꯊꯕꯛ ꯇꯧꯔꯤꯁꯤ ꯅꯪ ꯉꯥꯏꯍꯥꯛꯇ ꯌꯥꯎꯔꯨꯕ ꯌꯥꯗꯕ꯭ꯔꯥ ꯃꯤ ꯍꯧꯒꯠꯂꯣ ꯁꯤ ꯍꯧꯒꯠꯂꯣ ꯏꯃꯥ ꯍꯧꯖꯤꯛ ꯑꯩꯒꯤ ꯃꯪꯗꯅꯦ ꯑꯩꯈꯣꯏ ꯆꯦꯗꯣ ꯎꯔꯝꯃꯤꯕ ꯑꯗꯨꯅꯦ ꯑꯩꯈꯣꯏ ꯆꯦꯒꯤ ꯃꯅꯥꯛꯇꯅꯦ ꯑꯃꯨꯛꯇ ꯆꯠꯂꯨꯁꯤꯕ ꯍꯣꯏ ꯍꯌꯦꯡ ꯍꯦꯛꯇ ꯆꯠꯂꯨꯔꯁꯤ ꯏꯃꯥ ꯑꯗꯨꯅꯦ ꯁꯣꯏꯗꯅ ꯆꯠꯂꯨꯁꯤꯀꯣ ꯍꯣꯏ ꯆꯠꯂꯨꯁꯤ
มวยตาซอเซสตีกลอยตักลอยระบันนี่ꯆꯠꯂꯨꯈꯤꯒꯦꯀꯣ ꯐꯖꯅ ꯂꯩꯔꯝꯃꯨꯀꯣ ꯇꯥꯆꯧ ꯂꯩꯁꯥ ꯄꯥꯈꯪ ꯑꯣꯏꯔꯤꯉꯩꯗ ꯔꯣꯃꯥꯟꯁ ꯋꯥꯠꯍꯧꯕꯩꯔ ꯀꯩꯅꯣ ꯉꯁꯤꯗꯤ ꯔꯣꯃꯥꯟꯇꯤꯛ ꯌꯥꯝ ꯑꯣꯏꯗ ꯃꯁꯤ ꯑꯉꯥꯡꯁꯤꯗꯤ ꯊꯕꯛ ꯆꯠꯄ ꯊꯣꯛꯂꯛꯏ ꯅꯠꯇ꯭ꯔꯣ ꯆꯠꯂꯣ ꯍꯣꯏꯗ ꯐꯔꯤꯅꯤ ꯃꯇꯥꯡ ꯆꯥꯗꯅ ꯈꯠꯂꯗꯤ ꯑꯉꯥꯡ ꯃꯥꯡꯗ ꯆꯣꯞꯄ ꯅꯪ ꯇꯥꯕ ꯑꯁ ꯈꯪꯗ꯭ꯔꯦꯗ ꯇꯧꯔꯤꯁꯦ ꯑꯩꯁꯨ ꯉꯥꯏꯍꯥꯛ ꯔꯣꯃꯥꯟꯁ ꯇꯧꯔꯨꯕ ꯍꯥꯏꯕꯕꯨ ꯆꯣꯞꯄꯦꯗꯅꯤ ꯕꯤꯠꯀ ꯂꯩꯇꯦꯍꯦ ꯑꯩ ꯆꯠꯂꯨꯈꯤꯒꯦ इन गर्मियों में नेस्कैफे के साथ दूध, चीनी, आइस मिलाएं और एंजॉय करें रिच, क्रीमी, कोल्ड कॉफी। ꯆꯦ ꯀꯥꯏ ꯆꯠꯂꯤꯅꯣ ꯌꯥꯝ ꯅꯥꯟꯅ ꯁꯤꯗ ꯊꯕꯛ ꯑꯃ ꯆꯠꯂꯨꯕꯅꯦ ꯑꯗꯣ ꯏꯅꯥꯎꯗꯤ ꯄꯣꯠ ꯂꯩꯔꯝꯃꯤꯔꯣ ꯍꯣꯏ ꯏꯆꯦ ꯉꯥꯏꯈꯣꯅꯦ ꯅꯣꯏ ꯃꯧꯗꯨꯕꯨ ꯃꯁꯥ ꯂꯨꯝꯃꯦ ꯍꯥꯏꯗꯣ ꯆꯨꯝꯃꯕꯣ ꯍꯣꯏ ꯏꯆꯦ ꯆꯨꯝꯃꯦ ꯑꯩꯁꯨ ꯌꯥꯝ ꯍꯔꯥꯎꯋꯦ ꯏꯆꯦ ꯅꯪꯅꯗꯤ ꯍꯔꯥꯎꯖꯔꯤꯕ ꯈꯔ ꯂꯩꯔꯗꯤ ꯅꯅꯥꯎꯅꯨꯄꯤꯗꯅ ꯂꯣꯏꯅ ꯄꯥꯏꯁꯟꯈ꯭ꯔꯅꯤ ꯅꯪꯗꯤ ꯑꯉꯥꯡ ꯍꯥꯏꯔꯦ ꯌꯥꯎꯕꯁꯨ ꯅꯠꯇꯦ ꯃꯣꯏꯒꯤ ꯃꯃꯥꯝꯆꯥꯗꯨꯁꯨ ꯔꯤꯂꯤꯐ ꯀꯦꯝꯗ ꯂꯩꯒꯤ ꯍꯥꯏꯗꯥꯏꯅꯦ ꯃꯣꯏ ꯏꯃꯨꯡꯗꯣ ꯋꯥꯈꯟ ꯃꯨꯟꯅ ꯈꯜꯂꯨꯀꯣ ꯏꯆꯦꯁꯨ ꯆꯠꯂꯒꯦ 이제 그다이 저리노 그이더러자노니 제 이비엠아 ligla kanam leitaba jalane tawrisibo ligla 이니 ꯍꯣꯏ ꯂꯥꯛꯄꯤꯔꯤ 이비엠아 이사 누피두부 leikibro
लेबनी करी मुनी बलाई ने खंगदिने नुशी इनी वे लाई संग हलो यातो तौरिसियो इमा मोई चेसे मौंग अमनिने hai karim khallun इनी वे लाकपिरे काखलोइने संबिरो hoi bungo इने यानी लौथोपिरो नु अदुम काखपिरो यानी yani da 이네 왜 संबिरो somdo फंबिरो लिगला बुंगोगे इने का लाइने तार का दम तो थोलोने इने आइसु इने वे मनाक लाकनी मनी अदबो थबक सिने याददना लाप ngamdre आइसे hoi noma matang saba made ta la इने लिरिकेंद लेबसिबो नुआइब्रो ibungo kanana bu nungaru ganoda sahi kya sangna sajakhiba yum ipa ipu singna thambiramba law inkhon punamak pu thadok lamlaga rip kem da leibasibu kanana nungai doino ne ibugo फरे से ने अवाबा वखन केम के खलोरनो आइसु अंगम मते पांगे इने मनाक लागा बुंगो नंग केम के खलोनदा नबाय लेसिदि नंग तमनि स्कूल अमा खलो मदुदा नबाय सोइना तमनगनी को अदुगा इने अंदकी नोमनिस्ता तोलोप फंगनी अदुगा कई नो सिनबा याबि ngasi मसी इनो पासे पंगरबा मसी तौगे मसी नैथिर खगन मसी फदत के खंगनि मसी फरबे मसी ibungo gi wakhalon se yam phajai mi amagi mateng pang ba hai ba se mi oi boy khoi gi chanabi adubu ini hoi gi lai bak ta di sum tho hai na tamlam bada ngasi di saidang mi hai ba ming thon do panglare ri bugo फरे से ने कैसु खलोरनो से करी के सेदाम नो अखोय म्याम लेसिदि इने वे गिदमा हाइमा कइनो खोइ सेन तौइसिना इसे इमा बुंगो ibema thanau nu pa je nang unang ye na khangam de nang nanak ta chache na adugi imai cha hek ta hauna raga nang nanak ta lak labani ngasidi इने आइसु थबक थेंख्रानी आइसु लोसलोगी गेमता hoi saluro लिगला इने वे के नो साना बखरा सिनबिरम होय इतै इने अदुदि आइसु थोगी गे इमा खोइबु चाक चाराबो chare e thoibedi udi thabak chakraba mabo होय जाख्रे इमा अदुदि इमा खोइगी चाबा तुमनबा ai hai mahira kainom semake ko ima yare semuronu phamo ibungo nang si chega le horosidana तलेदा आई ममागा लेनी ai ga laita di ko अदुसे आई चिजेसे निमि खुदिंगे मंगदे चिजेसे अदुम उइंगु आइदिने युमदा अदुम लेरि बोय निंगुरेबा मेकअप थोलकपदा रिफ केमदा अदुम लेरेमेबु अखोय युमदा याम नुंगसिको चे कप्पबो kapteda चे कपकनुबा चेना कपवरगा आइजु कपनिंगेबा चे कपकनुबा लिगला ताब्रो मपान थोलो हाइबिनी ने ताद्रा हाइमे लिगला थोलो त्रिबा नंगबो
이제 ꯀꯩ ꯍꯥꯏꯒꯦ ꯀꯩꯅꯣ ꯅꯪ ꯈꯜꯂꯤꯁꯦ ꯀꯩꯅꯣ 이제 ꯑꯩꯅ ꯀꯩꯗꯧꯔꯒꯦ ꯅꯠꯇꯦ ꯑꯩꯅ ꯍꯥꯏꯕꯗꯤ ꯑꯌꯨꯛꯀꯤ ꯂꯥꯏꯗꯨꯛꯁꯤꯗꯤ ꯑꯩꯅ ꯊꯥꯔꯦ ꯑꯩ ꯊꯕꯛ ꯆꯥꯊꯣꯛꯈ꯭ꯔꯦ ꯈꯪ ꯇꯥꯔꯗꯤ ꯀꯣꯂꯤꯛꯁꯤꯗꯁꯨ ꯅꯪ ꯂꯧꯁꯟꯕ ꯌꯥꯏꯗꯅ ꯅꯪ ꯀꯩꯗꯧ ꯂꯩꯒꯦꯕ ꯅꯪ ꯀꯩꯗꯧ ꯂꯩꯒꯦꯕ ꯍꯥ ꯀꯩꯗꯧ ꯂꯩꯒꯦꯕ 이제 ꯑꯩꯗꯤ ꯍꯛꯆꯥꯡ ꯅꯨꯡꯉꯥꯏꯃꯟꯗꯗꯅ ꯂꯥꯏꯒꯤ ꯀꯣꯂꯤꯛ ꯂꯧꯁꯟꯕꯗꯣ ꯀꯥꯎꯊꯣꯛꯂꯨꯔꯦ ꯑꯩꯗꯤ ꯏꯆꯦꯅ ꯂꯧꯁꯜꯂꯝꯃꯗꯨꯕꯣꯏ ꯅꯤꯡꯉꯨꯔꯦ ꯏꯁ ꯏꯅꯥꯎꯗꯤ ꯍꯟꯗꯛ ꯃꯔꯛꯁꯦ ꯋꯥ ꯉꯥꯡꯕ ꯌꯥꯝ ꯍꯩꯔꯤꯅꯤꯀꯣ ꯑꯩꯅ ꯀꯧꯕꯗ ꯀꯩꯗꯧ ꯊꯣꯛꯂꯛꯏꯕ ꯅꯥꯏ ꯍꯥꯏꯗꯤ ꯆꯠꯂꯣ ꯀꯣꯂꯤꯛꯁꯦ ꯂꯧꯁꯜꯂꯨꯔꯁꯣ ꯀꯩꯅꯣ 이제ꯅ ꯉꯁꯤ ꯇꯧꯕꯤꯔꯤꯁꯤꯕꯣ ꯍꯦ ꯋꯥ ꯌꯥꯝ ꯉꯥꯡꯅꯨ ꯑꯩꯅ ꯂꯧꯁꯜꯂꯗꯤ ꯂꯧꯁꯜꯂꯨꯔꯗꯅ ꯍꯣꯏ 이제 이제 ngasi 이제나 ꯑꯩꯉꯣꯟꯗ ꯎꯠꯂꯤꯕ ꯃꯇꯧꯁꯦ ꯑꯩꯗꯤ ꯃꯪꯂ ꯇꯥꯏꯕꯪꯂ ꯈꯪꯗ꯭ꯔꯦ ꯍꯦ ꯅꯨꯡꯊꯤ ꯄꯨꯕꯞꯁꯤꯗ ꯀꯗꯥꯏꯗꯒꯤ ꯃꯪꯅꯣ ꯇꯥꯏꯕꯪꯅꯤ ꯇꯥꯏꯕꯪ ꯃꯁꯛꯁꯤꯒ ꯀꯔꯤ ꯊꯨꯏ ꯉꯥꯡꯗꯣ ꯁꯩꯅꯣ ꯂꯤꯛꯂꯥ ꯇꯦꯝ ꯀꯩ ꯍꯥꯏꯔꯝꯃꯤꯅꯣ ꯀꯩꯁꯨ ꯍꯥꯏꯔꯝꯗꯦꯗ ꯇꯥꯃꯣ ꯅꯈꯣꯏꯅꯤ ꯃꯈꯥꯗ ꯋꯥꯔꯤ ꯁꯥꯟꯅꯕꯗꯣ ꯑꯩ ꯂꯣꯏ ꯇꯥꯖꯥꯅꯤ ꯇꯥꯃꯣ ꯇꯩꯃꯅ ꯅꯉꯣꯟꯗ ꯍꯥꯏꯔꯝꯕꯗꯨ ꯍꯦ ꯀꯣꯟꯁꯤ ꯂꯧꯁꯤꯜꯂꯨ ꯅꯠꯇ꯭ꯔꯥ ꯑꯗꯒꯤꯗꯤ ꯅꯥꯏꯗꯤ ꯍꯥꯏꯔꯒ ꯑꯩꯅ ꯀꯧꯕꯗꯗꯤ ꯊꯣꯛꯂꯛꯄꯕ ꯆꯨꯝꯕ꯭ꯔꯥ ꯐꯔꯦꯁꯦ ꯀꯣꯟꯗꯣ ꯊꯝꯖꯤꯟꯖꯔꯣ ꯆꯣ ꯍꯣꯏ ꯇꯥꯃꯣ ꯍꯩꯃꯥ ꯏꯆꯦ ꯌꯥꯝ ꯊꯥꯖꯗꯤꯌꯦ ꯀꯗꯣꯝꯗꯒꯤꯅꯣ ꯀꯥꯏ ꯆꯠꯂꯨꯏꯅꯣ ꯉꯁꯤꯗꯤꯅꯦ ꯑꯩꯁꯨ ꯊꯕꯛ ꯆꯠꯇ꯭ꯔꯦꯅ ꯅꯣꯏꯗ ꯀꯣꯏꯊꯣꯔꯛꯏꯅꯦ ꯂꯥꯛꯑꯣ ꯐꯝꯃꯨ ꯁꯤꯗ ꯍꯣꯏ ꯅꯪꯕꯨ ꯌꯥꯝ ꯅꯥꯟꯅ ꯊꯣꯛꯂꯛꯏꯁꯤꯕꯨ ꯀꯥꯏ ꯆꯠꯀꯦ ꯍꯥꯏꯅꯣ ꯍꯩꯃꯥ ꯏꯆꯦ ꯑꯩꯁꯦ ꯊꯕꯛ ꯑꯃ ꯆꯠꯀꯦ ꯇꯧꯕꯅꯦꯕ ꯑꯗꯨ ꯉꯥꯏꯈꯣꯅꯦ ꯅꯣꯏꯒꯤ ꯂꯤꯛꯂꯥꯗꯨꯕꯨ ꯂꯩꯈꯤꯕ꯭ꯔꯣ ꯂꯩꯇꯦꯗꯤ ꯏꯆꯦ ꯃꯥꯏ ꯅꯨꯄꯥꯒꯅꯦ ꯑꯩꯈꯣꯏ ꯊꯣꯏꯕꯗꯣ ꯑꯗꯨꯒ ꯍꯣꯁꯄꯤꯇꯥꯜ ꯆꯠꯈꯤ ꯑꯣ ꯐꯔꯦꯅꯦ ꯑꯗꯨꯗꯤ ꯑꯩꯅ ꯍꯥꯏꯒꯦ ꯈꯜꯂꯤꯁꯦ ꯇꯥꯟ ꯌꯥꯝ ꯆꯥꯔꯦ ꯀꯩꯅꯣ ꯏꯆꯦ ꯇꯥꯟ ꯌꯥꯝ ꯆꯥꯔꯦ ꯍꯥꯏꯕ ꯀꯩꯅꯣ ꯑꯇꯩꯒꯤ ꯅꯠꯇꯦꯗ ꯂꯤꯛꯂꯥꯒꯤ ꯃꯇꯥꯡꯗ ꯋꯥ ꯈꯔ ꯍꯥꯏꯒꯦ ꯇꯧꯕꯅꯤ ꯅꯍꯥꯟꯗꯣ ꯃꯣꯏ ꯃꯃꯥꯝꯆꯥ ꯂꯥꯛꯑꯝꯃꯦ ꯍꯥꯏꯗꯥꯏꯅꯦ ꯅꯨꯃꯤꯠꯇꯨꯗ ꯅꯪꯗꯤ ꯃꯣꯏ ꯃꯃꯥꯝꯆꯥꯅ ꯁꯥꯟꯅꯔꯤꯕ ꯋꯥꯔꯤꯗꯣ ꯇꯥꯍꯧꯕ꯭ꯔꯣ ꯇꯥꯗꯦꯗꯤ ꯏꯆꯦ ꯃꯈꯣꯏꯒꯤ ꯃꯁꯛꯁꯤꯡꯗꯣ ꯌꯦꯡꯅꯤꯡꯗꯦꯅ ꯑꯝꯇ ꯇꯥꯗꯦ ꯇꯣ ꯑꯗꯨꯅꯤ ꯑꯩꯅ ꯍꯥꯏꯗꯣꯏ ꯋꯥꯁꯦ ꯁꯤꯗ ꯄꯣꯞ ꯇꯥꯔꯦ ꯃꯈꯣꯏꯅ ꯁꯥꯟꯅꯔꯤꯕ ꯋꯥꯔꯤꯗꯣ ꯏꯃꯨꯡ ꯃꯅꯨꯡꯒꯤ ꯑꯋꯥ ꯅꯨꯡꯉꯥꯏꯒꯤ ꯋꯥꯔꯤ ꯁꯥꯟꯅꯕꯗꯤ ꯑꯣꯏꯔꯝꯃꯣꯏ ꯃꯃꯥꯗꯨꯅ ꯂꯤꯛꯂꯥꯗ ꯍꯥꯏꯖꯜꯂꯝꯒꯅꯤ ꯊꯣꯏꯕꯗ ꯃꯐꯝ ꯆꯥꯕ ꯑꯃ ꯌꯦꯡꯉꯒ ꯌꯨꯝ ꯑꯃ ꯁꯥꯁꯦꯗꯅ ꯅꯪꯒꯤ ꯅꯤꯄꯥ ꯅꯤꯡꯊꯦꯝꯗꯣ ꯍꯌꯦꯡꯗꯤ ꯂꯤꯛꯂꯥ ꯑꯩꯈꯣꯏꯒꯤ ꯃꯃꯥ ꯃꯆꯥꯅ ꯂꯩꯔꯤꯕ ꯂꯤꯂꯤꯞ ꯀꯦꯝꯗꯨꯗ ꯆꯠꯂꯒ ꯃꯇꯦꯡ ꯄꯥꯡꯒꯅꯤ ꯍꯥꯏꯅꯁꯨ ꯇꯥꯏ ꯀꯩꯅꯣ ꯍꯥꯏꯁꯤꯕꯣ ꯃꯈꯣꯏ ꯇꯥꯆꯧꯅꯗꯤ ꯑꯩꯉꯣꯟꯗ ꯀꯩꯝꯇ ꯍꯥꯏꯗꯦꯅ ꯑꯩꯅ ꯈꯜꯂꯦꯕ ꯃꯈꯣꯏ ꯇꯥꯆꯧꯗꯣ ꯑꯩꯅ ꯋꯥ ꯉꯥꯡꯕ ꯏꯌꯥ ꯌꯥꯗꯦꯅ ꯀꯩꯅꯣꯝ ꯏꯇꯧ ꯇꯧꯋꯦꯕ ꯈꯪꯕ꯭ꯔꯩꯁꯦ ꯁꯤꯗꯅꯦ ꯅꯪꯒꯤ ꯅꯤꯄꯥꯁꯦ ꯂꯤꯛꯂꯥꯅ ꯄꯨꯡꯁꯨꯝ ꯁꯨꯡꯒ꯭ꯔꯗꯕꯅꯤ ꯑꯣ ꯃꯥꯒꯤ ꯅꯨꯄꯥꯗ ꯅꯠꯇꯅ ꯑꯩꯒꯤ ꯅꯨꯄꯥꯁꯦ ꯌꯥꯎꯅ ꯁꯣꯃꯝꯃꯕ ꯏꯃꯥꯏ ꯄꯦꯝꯃ ꯀꯌꯥꯗ ꯉꯝꯃꯤꯕ ꯉꯥꯡꯅꯣ ꯀꯌꯥꯗ ꯇꯧ ꯉꯝꯃꯤꯅꯣ ꯌꯦꯡꯉꯣ ꯅꯨꯡꯁꯤ
ꯑꯩꯒꯤ ꯋꯥꯐꯝꯁꯦ ꯂꯩꯀꯥꯏ ꯑꯃꯠꯇꯗ ꯂꯩꯃꯤꯟꯅꯩ ꯍꯥꯏꯕꯒꯤ ꯅꯨꯡꯁꯤꯗꯨꯅ ꯍꯥꯏꯕꯅꯤꯀꯣ ꯑꯗꯨꯕꯨꯅꯦ ꯏꯕꯦꯝꯃ ꯅꯪꯁꯨ ꯌꯥꯝ ꯆꯦꯛꯁꯜꯂꯨ ꯀꯅꯥꯅ ꯈꯪꯅꯤ ꯅꯪꯁꯨ ꯌꯥꯎꯅ ꯄꯨꯂꯞ ꯁꯨꯝꯈ꯭ꯔꯗꯤ ꯏꯆꯦ ꯃꯥꯅ ꯁꯨꯝꯕ ꯉꯝꯕꯒꯤ ꯃꯇꯤꯛ ꯅꯠꯇꯦꯗ ꯁꯤꯗꯒꯤꯗꯤꯅꯦ ꯅꯨꯡꯁꯤ ꯀꯅꯥꯅꯣ ꯍꯥꯏꯕꯗꯣ ꯆꯞ ꯆꯥꯅ ꯈꯪꯍꯟꯒꯦ ꯐꯔꯦ ꯐꯔꯦ ꯑꯗꯨꯗꯤ ꯑꯩꯁꯨ ꯆꯠꯂꯒꯦ ꯅꯪꯁꯨ ꯊꯕꯛ ꯆꯠꯀꯅꯤ ꯍꯥꯏꯗꯣ ꯄꯨꯂꯞ ꯆꯠꯃꯤꯟꯅꯈ꯭ꯔꯁꯤ 이지혜, ꯑꯩ ꯊꯕꯛ ꯑꯝꯇ ꯆꯠꯂꯔꯣꯏꯗ. ꯈꯣꯏꯗꯧ ꯌꯥꯝ ꯁꯥꯎꯅꯤꯡꯉꯤꯗ. ꯑꯣ ꯐꯔꯦ ꯐꯔꯦ ꯑꯗꯨꯗꯤ ꯅꯪꯅ ꯆꯠꯂꯔꯣꯏ ꯍꯥꯏꯔꯕꯅꯤꯅ ꯏꯆꯦꯁꯨ ꯑꯃꯨꯛ ꯆꯠꯈ꯭ꯔꯒꯦꯀꯣ. ꯁꯤ. ꯇꯁ ꯀꯝꯗꯧꯏ ꯃꯦꯝꯇꯣꯟꯕꯦꯅ ꯀꯥꯞꯄ ꯇꯦꯟꯕꯨ ꯄꯥꯟꯗꯅ ꯇꯣꯛꯑꯦꯕ꯭ꯔꯣ. ꯅꯨꯡꯁꯤ ꯅꯪꯕꯨ ꯂꯣꯏꯗ꯭ꯔꯤꯕꯅꯦ ꯊꯣꯛꯂꯛꯑꯣꯅꯦ ꯊꯦꯡꯉꯤꯅꯦ ꯃꯇꯝꯁꯦ ꯌꯥꯗ꯭ꯔꯦ ꯀꯩꯗꯧꯔꯦ ꯂꯣꯏꯁꯟꯗ꯭ꯔꯗꯤ ꯃꯣꯏ ꯇꯥꯁꯣ ꯑꯩꯁꯦ ꯏꯁꯥ ꯅꯨꯡꯉꯥꯏꯇꯦꯕ ꯑꯩ ꯆꯠꯂꯔꯣꯏꯗ ꯇꯦꯃ ꯏꯁꯥ ꯉꯝꯗꯦ ꯍꯥꯏꯁꯦ ꯀꯌꯥꯝ ꯀꯟꯅ ꯉꯝꯗ꯭ꯔꯤꯅꯣ ꯑꯩꯈꯣꯏ ꯄꯨꯟꯅ ꯆꯠꯃꯤꯟꯅꯁꯤ ꯍꯥꯏꯔꯒ ꯊꯣꯏꯕ ꯅꯪ ꯁꯥꯎꯔꯅꯣ 이때이마세 이사 ꯅꯨꯡꯉꯥꯏꯇꯦ ꯇꯧꯅꯦꯕ ꯍꯣꯏꯗ ꯇꯦꯃ ꯆꯠꯂꯔꯣꯏ ꯍꯥꯏꯔꯕꯅꯤꯅ ꯇꯥꯃꯣꯒꯩ ꯑꯣꯏꯅ ꯆꯠꯂꯨꯔꯒꯦ ꯑꯗꯣ ꯏꯇꯩꯃ ꯏꯇꯣꯝꯇ ꯂꯩꯕꯗꯣ ꯅꯨꯡꯉꯥꯏꯔꯣꯏ ꯂꯤꯛꯂꯥꯁꯨ ꯂꯩꯖꯍꯧꯔꯁꯅꯨ ꯂꯤꯛꯂꯥ 이때이마ꯁꯨ ꯃꯁꯥ ꯉꯝꯗꯦ ꯍꯥꯏꯔꯕꯅꯤ나 ꯀꯦꯝꯗꯅ ꯇꯥꯃꯣꯒꯩ ꯑꯣꯏꯅ ꯆꯠꯂꯨꯔꯒꯦ 이때이마 ꯃꯇꯣꯝꯇ ꯂꯩꯕꯗꯣ ꯅꯨꯡꯉꯥꯏꯔꯣꯏ ꯅꯪꯒ ꯈꯔ ꯂꯩꯃꯤꯟꯅꯔꯣ ꯍꯣꯏ ꯇꯥꯃꯣ ꯇꯥꯃꯣ ꯆꯠꯁꯤꯔꯥ ꯑꯥꯎ ꯆꯠꯁꯦ ꯂꯤꯛꯂꯥ ꯑꯩꯗꯤ ꯅꯍꯥꯟꯒꯤ ꯈꯪꯕꯨ ꯈꯪꯗꯦꯅꯦ ꯅꯣꯏ ꯃꯁꯦꯟ ꯃꯥꯟꯅꯔꯒ ꯅꯣꯏ ꯅꯝꯃꯥꯅ ꯂꯩꯕ ꯔꯤꯂꯤꯛ ꯀꯦꯝꯗꯨꯗ ꯄꯣꯠꯆꯩꯒꯤ ꯊꯤꯟꯕ ꯆꯠꯂꯤꯅꯦꯕ ꯀꯩꯅꯣ ꯍꯥꯏꯁꯤꯕꯨ ꯏꯆꯦ ꯑꯩꯗꯤ ꯀꯩꯝꯇ ꯈꯪꯗꯤꯌꯦ 이스 ꯀꯦꯝꯇ ꯈꯪꯗꯦ ꯀꯥꯏꯅ ꯍꯦ ꯅꯪꯅ ꯏꯃꯨꯡꯁꯤꯗ ꯇꯧꯔꯤꯕ ꯇꯥꯠꯁꯤꯡꯗꯣ ꯑꯩ ꯂꯣꯏꯅ ꯈꯪꯉꯝꯃꯣꯏ ꯈꯜꯂꯤꯔꯣ ꯍꯥ ꯅꯪꯅ ꯏꯃꯨꯡꯁꯤꯗ ꯁꯥꯟꯅꯔꯤꯕ ꯂꯤꯂꯥ ꯃꯌꯥꯝꯗꯣ ꯑꯩ ꯈꯪꯉꯝꯃꯣꯏ ꯈꯜꯂꯤꯔꯣ ꯍꯥ ꯅꯪ ꯍꯥꯏꯁꯤꯅꯤ ꯅꯪ ꯀꯩ ꯊꯨꯏ ꯇꯧꯗ ꯁꯥꯏꯅꯣ ꯆꯥꯛ ꯆꯥꯕꯁꯦ ꯑꯝꯇ ꯆꯪꯅꯔꯛꯇ꯭ꯔꯦ ꯀꯧꯔꯨꯕꯅ ꯐꯗꯧ ꯃꯥꯜꯂꯦꯗ 이때 ꯑꯩꯈꯣꯏ ꯁꯤꯗ ꯍꯥꯟꯕꯤꯌꯣ ꯇꯥꯃꯣ ꯑꯁꯣꯝꯗ
ꯊꯝꯁꯤꯗꯤ ꯂꯤꯛꯂꯥ ꯀꯩꯅꯣ ꯍꯤꯟꯖꯥꯡꯁꯤꯕꯣ ꯊꯨꯝꯁꯤꯕꯨ ꯀꯌꯥꯝ ꯊꯥꯛꯎꯔꯒꯦꯕ sibu kamai chadoino ba ꯑꯁ ꯀꯃꯥꯏ ꯇꯧꯅꯤ ꯏꯆꯦ ꯑꯩꯗꯤ ꯊꯨꯝꯗꯣ ꯆꯥꯡ ꯑꯃ ꯌꯦꯡꯂꯒ ꯍꯥꯞꯈꯤꯕꯅꯤ ꯀꯌꯥꯝ ꯌꯥꯛꯂꯒꯦ ꯑꯩ ꯑꯝꯇ ꯌꯦꯡꯖꯒꯦ he yare ꯀꯩꯅꯣ ꯏꯇꯩꯃ ꯑꯩꯗꯤ ꯀꯩꯁꯨ ꯇꯧꯗꯦꯅ ꯍꯣꯏꯅꯦ ꯑꯩ ꯀꯩꯁꯨ ꯀꯩꯁꯨ ꯇꯧꯗꯦꯅꯦ ꯑꯁꯣꯝ ꯍꯥꯎꯔꯤꯁꯤꯕꯣ ꯅꯪ ꯁꯤꯗꯤꯕ natte aina haisibu phagiraba noinigi sibu manaraga ai sibu aranba tahangi tairaba ꯌꯥꯔꯦ ꯏꯇꯩꯃ ꯏꯇꯩꯃꯅꯅꯦ ꯀꯔꯤ ꯈꯜꯂꯤ ꯀꯔꯤ ꯇꯧꯔꯤ ꯍꯥꯏꯕꯗꯣ ꯑꯩ ꯂꯣꯏ ꯈꯪꯉꯤ ꯆꯠꯁꯤꯂꯣ ꯅꯨꯡꯁꯤ ꯀꯩꯅꯣ ꯅꯪ ꯇꯧꯏꯁꯦ ꯅꯪꯁꯦ ꯍꯟꯗꯛ ꯃꯔꯛꯇꯤ ꯀꯩꯅꯣꯝ ꯇꯧꯏꯀꯣ ꯉꯁꯤꯒꯤ ꯆꯥꯛꯁꯦ ꯑꯩ ꯍꯥꯎꯅ ꯆꯥꯒꯦ ꯈꯜꯂꯝꯕꯅꯤ ꯅꯪ ꯁꯤꯗꯤꯕ ꯇꯥꯃꯣ ꯉꯥꯏꯈꯣꯃꯤ ꯁꯦ ꯉꯥꯏꯈꯣꯃꯤ ꯊꯥꯗꯣꯛꯎꯕꯁꯦ ꯑꯁ ꯇꯥꯃꯣꯁꯤꯗꯤ ꯀꯩꯅꯣ ꯇꯥꯃꯣ ꯇꯩꯒꯩꯁꯦꯒ ꯆꯥꯛ ꯆꯥꯏꯗꯣ ꯑꯩ ꯑꯋꯥꯠ ꯑꯄꯥ ꯑꯝꯇ ꯌꯦꯡꯉꯨꯒꯦꯕ ꯁꯦ ꯈꯨꯠꯁꯦ ꯑꯝꯇ ꯊꯥꯗꯣꯛꯑꯣꯕ ꯂꯤꯛꯂꯥ ꯌꯥꯔꯦ ꯌꯦꯡꯉꯨꯔꯅꯨ ꯃꯣꯏꯅꯦ ꯃꯈꯥ ꯇꯥꯅꯅꯦ ꯀꯩꯁꯨ ꯆꯥꯔꯝꯃꯔꯣꯏꯕ ꯄꯨꯝꯅꯃꯛꯁꯦ ꯑꯩ ꯂꯣꯏ ꯈꯪꯉꯤ ꯑꯗꯨꯕꯨꯅꯦ ꯑꯩ ꯋꯥ ꯌꯥꯝ ꯉꯥꯡꯅꯤꯡꯗꯦ ꯍꯥꯏꯁꯤꯅꯤ ꯏꯆꯤꯟ ꯏꯅꯥꯎꯒꯤ ꯃꯔꯤꯁꯦ ꯑꯩ ꯊꯥꯗꯠꯄ ꯄꯥꯝꯗꯦꯕ ꯇꯥꯃꯣ ꯑꯩꯁꯨ ꯌꯨꯝꯁꯤꯗ ꯇꯥꯃꯣꯒ ꯏꯇꯩꯒ ꯂꯩꯅꯔꯤꯕ ꯃꯔꯤꯗꯣ ꯑꯩꯁꯨ ꯊꯥꯗꯠꯄ ꯄꯥꯝꯗꯦ ꯊꯥꯗꯠꯀꯦ ꯍꯥꯏꯅꯁꯨ ꯈꯟꯗꯦ ꯑꯗꯨꯕꯨ ꯍꯟꯗꯛ ꯏꯆꯦꯗ 이칸 강하우드나 홍락리바 모험 마다우세 아이수가 야이가다바노 강디 야리시 또 이때이마다네 까나고마 크라네 까까이노 크라 소이드나 하는 거니 까나데시 시와리세 사라그래 마타 사나 버리 tumna batawsilо hoy 마타세 사도리다 Bungo, nang bularik pariro. Hoy ma. Paro. Isa jadinya lari haitaba yaba nati. Lari haitabadi. Isa na tauru bataba kuding magta. Mai pakpa sungam ngamoy. Lari kanna paraga. Matik saba asaw ba miya mawoy na ba honagadaba ni ko isa si. Hoy ma. Ima aisu yari kana paraga achawu mi ama oiraga ima bu nungaina thamdoni aduga ima akhoi yum mai chakrabado adudagi hena fajabesu saduni aduni dana sasidi adu ima cherawbado kai numitano jijena mamangda aigine haidana cherawbage phuri fajaba khangau fajaba adum nerei handak tine jijedo cherawbage laudu jalo ibungo Nangi do soidana lakani mamangda akhoi ayumda lakhibado adumaina mafamsida ju soidana lakani nangi nachedo se
ꯂꯥꯏꯔꯤꯛꯁꯦ ꯐꯖꯅ ꯄꯥꯊꯣꯛ 이마수 낭기 피롤 어머빠 라이리베 싱세 크라 수독 비루라기 ꯍꯣꯏ ꯏꯃꯥ ꯐꯖꯗ꯭ꯔꯦ ꯌꯦꯡꯅꯤ ꯁꯤꯁꯨ ꯏꯆꯦꯁꯤ ꯐꯖꯩꯅꯦ ꯁꯤꯗꯤ ꯌꯥꯝ ꯐꯖꯕꯅꯦ ꯃꯆꯨꯁꯤ ꯑꯗꯣ 이제 시시나네 ꯑꯩꯈꯣꯏ ꯇꯥꯁꯧꯒꯤ ꯄꯤꯗꯣꯏꯅꯦꯕꯀꯣ 시시나 바바기 ꯑꯗꯨꯒ 시시나 이남마기 ꯄꯤ게 ꯇꯧꯕꯅꯤ ꯌꯥꯝ ꯐꯖꯩꯌꯦ ꯍꯩꯃꯥ ꯑꯗꯨ 이씨ꯗꯤ ꯆꯠꯂꯣꯏꯗ꯭ꯔꯣ ꯑꯩꯁꯨ ꯆꯠꯇꯣꯏꯅꯦ ꯑꯣ ꯑꯗꯣ ꯑꯩꯗꯤ ꯈꯔ ꯇꯞꯅ ꯆꯠꯂꯒꯦ ꯑꯗꯣ ꯅꯣꯏꯒꯤ ꯑꯃꯁꯤꯗꯤ ꯆꯠꯂꯣꯏꯗ꯭ꯔꯣ ꯑꯁ ꯈꯪꯗꯦꯗꯤ 이씨 ꯆꯠꯀꯗ꯭ꯔꯥ ꯆꯠꯂꯣꯏꯗ꯭ꯔꯥ ꯋꯥꯔꯤꯒ ꯑꯝꯇ ꯁꯥꯟꯅꯗꯤꯌꯦ 이제 라아미러 ꯍꯣꯏ ꯂꯥꯛꯑꯝꯃꯤꯅꯦ ꯑꯗꯣ ꯂꯤꯛꯂꯥ ꯅꯪꯗꯤ ꯆꯩꯔꯥꯎꯕ ꯆꯠꯂꯣꯏꯗ꯭ꯔꯣ ꯑꯁ ꯀꯥꯏꯗꯩꯅꯣꯗꯤ 이씨 ꯕꯨꯡꯉꯣꯒꯤ ꯏꯅꯤꯒꯗꯣ ꯔꯤꯂꯤꯐ ꯀꯦꯝꯗ ꯂꯩꯕꯅꯦ ꯑꯗꯣ ꯄꯤ ꯇꯥꯔꯗꯤ ꯃꯣꯏꯒꯤꯁꯨ ꯃꯌꯥꯝ ꯄꯤꯗ ꯌꯥꯔꯣꯏꯌꯦ ꯑꯗꯨꯅ ꯀꯃꯥꯏ ꯄꯤꯗꯣꯏꯅꯣ ꯑꯗꯨꯅ ꯍꯟꯗꯛꯀꯤꯗꯤꯅꯦ ꯊꯥꯖꯗꯦꯕꯣ ꯍꯩꯃꯥ ꯂꯤꯛꯂꯥꯁꯦ ꯅꯨꯡꯉꯥꯏꯈꯤꯗ꯭ꯔ ꯃꯥꯜꯂꯦ ꯅꯨꯡꯁꯤ ꯑꯗꯨꯗꯤ ꯏꯆꯦ ꯑꯃꯨꯛ ꯆꯠꯂꯒꯦꯀꯣ ꯆꯠꯂꯒꯦꯀꯣ ꯍꯣꯏ 이씨 ꯅꯨꯡꯁꯤ ꯄꯣꯠꯆꯩꯁꯦ ꯀꯗꯥꯏ ꯄꯨꯗꯣꯏꯕ ꯃꯣꯏ ꯇꯥꯁꯣ ꯍꯌꯦꯡꯅꯦ ꯆꯩꯔꯥꯎꯕꯒꯤ ꯄꯣꯠ ꯊꯤꯜꯂꯨꯗꯣꯏꯅꯤ ꯀꯩꯅꯣ ꯑꯣ ꯆꯩꯔꯥꯎꯕ ꯆꯠꯄꯒꯤ ꯄꯣꯠꯆꯩ ꯂꯩꯁꯜꯂꯤꯅꯤꯅꯦ ꯅꯪꯒꯤꯁꯦ ꯍꯣꯏ ꯃꯣꯏ ꯇꯥꯁꯣ ꯍꯟꯗꯛꯇꯤ ꯆꯩꯔꯥꯎꯕꯁꯦ ꯆꯠꯂꯨꯔꯅꯨ ꯃꯔꯝꯗꯤ ꯅꯅꯥꯎꯄꯤꯒꯤ ꯏꯃꯨꯡ ꯃꯅꯨꯡꯁꯨ ꯂꯤꯔꯤꯞ ꯀꯦꯝꯗ ꯂꯣꯏꯅ ꯂꯩꯔꯤꯕꯅꯤ ꯑꯗꯨꯅ ꯍꯟꯗꯛꯇꯤ ꯆꯠꯄ ꯌꯥꯔꯣꯏꯀꯣ ꯀꯩꯅꯣ ꯃꯣꯏ ꯇꯥꯁꯣ ꯍꯥꯏꯗꯨꯕꯣ ꯑꯩꯗꯤ ꯐꯤꯁꯤꯡꯁꯦ ꯂꯣꯏ ꯂꯩꯁꯜꯂꯨꯔꯒ ꯑꯩꯗꯤ ꯆꯠꯇꯕ ꯌꯥꯔꯣꯏꯀꯣ ꯑꯩꯗꯤ ꯌꯥꯔꯣꯏ ꯍꯥꯏꯁꯤꯅꯤ ꯑꯩꯕꯨ ꯊꯤꯡꯕꯤꯅꯕ ꯀꯅꯥꯝ ꯂꯩꯇꯦ ꯀꯔꯤꯕ ꯊꯤꯡꯕ ꯉꯝꯃꯣꯏꯕ ꯑꯩꯅ ꯊꯤꯡꯒꯅꯤ ꯍꯦ ꯃꯤꯀꯨꯞ ꯈꯨꯗꯤꯡ ꯈꯣꯡꯊꯥꯡ ꯈꯨꯗꯤꯡ ꯃꯄꯨꯔꯣꯏꯕꯁꯤꯡꯅ ꯃꯥꯒꯤ ꯅꯨꯄꯤꯁꯤꯡꯕꯨ ꯉꯥꯛꯁꯦꯜꯂꯤꯕꯅꯤ ꯃꯁꯤꯗ ꯀꯔꯤꯒꯨꯝꯕ ꯅꯪꯅ ꯂꯝ ꯍꯦꯟꯗꯨꯅ ꯆꯠꯂꯕ ꯃꯄꯨꯔꯣꯏꯕꯗꯨꯅ ꯃꯤꯔꯥꯏꯔꯛꯄ ꯃꯇꯝꯗ ꯅꯪ ꯀꯔꯤ ꯑꯣꯏꯒꯅꯤ ꯍꯥꯏꯕꯁꯦ ꯅꯪ ꯅꯁꯥꯅ ꯈꯜꯂꯨ ꯑꯩꯅ ꯍꯥꯏꯔꯤꯁꯤꯅꯤꯀꯣ ꯅꯪ ꯆꯠꯄ ꯌꯥꯔꯣꯏ
ꯂꯤꯛꯂꯥ ꯂꯤꯛꯂꯥ ꯅꯪ ꯀꯩꯗꯧꯔꯒꯦ ꯅꯪ ꯌꯥꯝ ꯅꯨꯡꯉꯥꯏꯇ꯭ꯔꯕ ꯀꯩꯁꯨ ꯇꯧꯗꯦꯗ ꯇꯥꯃꯣ ꯂꯤꯛꯂꯥ ꯅꯪ ꯑꯩꯉꯣꯟꯗ ꯋꯥ ꯂꯣꯠꯀꯅꯨ ꯅꯪꯒꯤ ꯃꯥꯏꯊꯣꯡꯗ ꯇꯥꯔꯤꯕ ꯃꯃꯤꯗꯣ ꯑꯩꯁꯨ ꯂꯣꯏꯅ ꯈꯪꯉꯤ ꯍꯥꯏꯌꯨꯁꯦ ꯇꯥꯃꯣ ꯍꯌꯦꯡꯁꯦ ꯁꯖꯤꯕꯨꯒꯤ ꯅꯣꯡꯃ ꯄꯥꯟꯕ ꯆꯩꯔꯥꯎꯕ ꯅꯨꯃꯤꯠꯅꯤꯀꯣ ꯅꯨꯃꯤꯠ ꯑꯁꯤꯅ ꯂꯥꯛꯄꯗ ꯑꯩꯒꯤ ꯊꯃꯣꯏꯁꯤꯅ ꯑꯁꯨꯛ ꯋꯥꯔꯤꯕ ꯀꯔꯤꯒꯤꯅꯣ ꯃꯇꯝꯅ ꯌꯨꯝꯅꯥꯛ ꯁꯥꯒꯩ ꯑꯣꯟꯈ꯭ꯔꯕꯤ ꯂꯥꯟꯆꯦꯟꯅꯗꯨꯅ ꯂꯩꯔꯤꯕꯤ ꯅꯤꯡꯉꯣꯜ ꯑꯣꯏꯕꯤ ꯀꯌꯥꯒꯤ ꯊꯃꯣꯏꯗꯗꯤ ꯀꯔꯤ ꯐꯥꯎꯔꯝꯒꯅꯤ ꯇꯥꯃꯣ ꯇꯥꯃꯣ ꯍꯟꯗꯛꯀꯤ ꯆꯩꯔꯥꯎꯕꯁꯦ ꯑꯩꯗꯤ ꯆꯠꯄ ꯐꯪꯉꯔꯣꯏꯀꯣ ꯍꯦ ꯑꯉꯥꯎꯕꯤ ꯀꯔꯤꯒꯤ ꯆꯠꯄ ꯐꯪꯉꯣꯏꯗꯣꯏꯅꯣ ꯅꯪꯒꯤꯗꯃꯛꯇ ꯑꯩ ꯂꯩꯁꯤꯗꯤ ꯃꯃꯥ ꯃꯄꯥ ꯃꯕꯨꯡ ꯃꯧꯄ꯭ꯋꯥꯁꯤꯡꯗ ꯈꯨꯗꯣꯜꯄꯣꯠ ꯄꯤꯕ ꯉꯝꯗ꯭ꯔꯕꯁꯨ ꯆꯠꯂꯒ ꯑꯋꯥ ꯅꯨꯡꯉꯥꯏꯒꯤ ꯋꯥꯔꯤ ꯁꯥꯟꯅꯔꯨꯕꯗꯤ ꯀꯔꯤ ꯀꯥꯏꯒꯦ ꯀꯞꯀꯅꯨꯁꯦ ꯀꯞꯀꯅꯨꯁꯦ ꯍꯌꯦꯡꯗꯤꯅꯦ ꯉꯇꯥꯅꯅꯦ ꯏꯃꯥꯒꯤ ꯃꯅꯥꯛꯇ ꯆꯠꯂꯨꯔꯁꯤ ꯇꯥꯃꯣ ꯀꯩꯗꯧꯔꯒꯦ ꯀꯩꯁꯨ ꯇꯧꯗꯦ ꯆꯠꯁꯤ ꯂꯥꯛꯑꯣ ꯅꯪꯅ ꯀꯥꯏ ꯆꯠꯇꯣꯏꯕ ꯀꯩꯅꯣ ꯃꯣꯏ ꯇꯥꯁꯣ ꯑꯩ ꯆꯩꯔꯥꯎꯕꯒꯤ ꯄꯣꯠ ꯆꯩ ꯊꯤꯟꯖꯒꯅꯤ ꯍꯥꯏꯗꯨꯗꯤ ꯀꯔꯤ ꯅꯪ ꯑꯩꯅ ꯍꯥꯏꯕ ꯋꯥ ꯏꯟꯗ꯭ꯔꯤꯁꯤ ꯀꯩꯒꯤꯅꯣ ꯑꯩꯅ ꯆꯠꯄ ꯌꯥꯔꯣꯏꯗꯤ ꯌꯥꯔꯣꯏ ꯀꯩꯅꯣ ꯃꯣꯏ ꯇꯥꯁꯣ ꯈꯜꯂꯤꯁꯤꯕꯣ ꯃꯣꯏ ꯇꯥꯁꯧꯁꯦ ꯅꯍꯥꯟ ꯃꯈꯩꯒ ꯏꯃꯥ ꯃꯥꯟꯅꯗꯦ ꯅꯠꯇꯦ ꯃꯣꯏ ꯇꯥꯁꯧꯗ ꯂꯤꯛꯂꯥꯅ ꯀꯔꯤ ꯍꯥꯏꯖꯤꯜꯂꯝꯃꯒꯦꯕ ꯋꯥꯐꯝꯁꯤꯗꯀꯣ ꯂꯤꯛꯂꯥꯒ ꯃꯔꯤ ꯀꯩꯝꯇ ꯂꯩꯅꯗꯦ ꯑꯩꯅ ꯆꯠꯄ ꯌꯥꯔꯣꯏꯗꯤ ꯌꯥꯔꯣꯏ ꯑꯣ ꯑꯩꯅ ꯆꯠꯄꯗ ꯃꯣꯏ ꯇꯥꯁꯧꯅ ꯊꯤꯡꯉꯤꯁꯤꯅꯗꯤ ꯂꯤꯛꯂꯥꯒ ꯃꯔꯤ ꯁꯣꯏꯗꯅ ꯂꯩꯅꯔꯝꯒꯅꯤ ꯀꯔꯤꯕ ꯅꯕꯨꯛꯁꯦꯜ ꯑꯗꯨ ꯌꯥꯝ ꯄꯤꯛꯄ ꯅꯪꯅ ꯂꯩꯀꯥꯏꯒꯤ ꯃꯤꯋꯥ ꯈꯔ ꯇꯥꯔꯒ ꯏꯃꯨꯡ ꯃꯅꯨꯡꯒꯤ ꯅꯨꯡꯁꯤ ꯃꯔꯤꯕꯣ ꯊꯥꯗꯅꯕ ꯍꯣꯠꯅꯕ ꯍꯦ ꯅꯪꯅ ꯀꯔꯤꯒꯨꯝꯕ ꯌꯨꯝꯁꯤꯗꯒꯤ ꯍꯦꯛ ꯈꯣꯡ ꯊꯥꯡꯗꯣꯛꯈ꯭ꯔꯕ ꯅꯪ ꯌꯨꯝꯁꯤꯗ ꯑꯃꯨꯛ ꯍꯟꯅ ꯆꯪꯉꯛꯄ ꯌꯥꯔꯣꯏ ꯈꯪꯉꯕ ꯂꯝ ꯍꯦꯟꯕ ꯁꯥꯔꯗꯅ ꯊꯣꯏꯕ ꯑꯩꯗꯤꯅꯦ ꯏꯅꯥꯎꯅꯨꯄꯤ ꯂꯤꯛꯂꯥꯁꯦ ꯊꯤꯅꯒ ꯇꯧꯕ ꯌꯥꯔꯣꯏꯀꯣ ꯑꯁ ꯇꯩꯃꯁꯤꯃ ꯇꯩꯃ ꯑꯗꯨꯕꯨꯗꯤ ꯂꯤꯛꯂꯥꯁꯦ ꯑꯩꯒꯤꯗꯤꯅꯦ ꯊꯋꯥꯏꯒꯤ ꯃꯕꯦꯝꯃꯅꯤ ꯌꯥꯝ ꯂꯨꯅ ꯇꯧꯗꯣꯏꯖꯥꯅꯤꯗ ꯏꯀꯥꯏꯕꯗꯤ ꯈꯔ ꯈꯔ ꯈꯪꯅꯁꯤꯗ ꯃꯣꯏ ꯇꯥꯁꯧ ꯃꯣꯏ ꯇꯥꯁꯧ ꯃꯣꯏ ꯇꯥꯁꯧ ꯊꯣꯡ ꯍꯥꯡꯉꯣ ꯃꯣꯏ ꯇꯥꯁꯧ ꯊꯣꯡꯁꯦ ꯍꯥꯡꯉꯣ ꯍꯥꯏꯕ ꯃꯣꯏ ꯇꯥꯁꯧ ꯊꯣꯡꯁꯦ ꯑꯝꯇ ꯍꯥꯡꯉꯣ ꯍꯥꯏꯕ ꯑꯩ ꯂꯥꯜꯂꯦ ꯍꯥꯏꯕ ꯃꯣꯏ ꯇꯥꯁꯧ ꯊꯣꯡꯁꯦ ꯍꯥꯡꯉꯣ ꯍꯥꯏꯕ ꯃꯣꯏ ꯇꯥꯁꯧ ꯊꯣꯡꯁꯦ ꯑꯝꯇ ꯍꯥꯡꯉꯣ ꯑꯩ ꯂꯥꯜꯂꯦ ꯍꯥꯏꯕ ꯃꯣꯏ ꯇꯥꯁꯧ ꯑꯩ ꯑꯃꯨꯛ ꯍꯟꯅ ꯇꯧꯖꯔꯣꯏ ꯍꯥꯏꯕ ꯃꯣꯏ ꯇꯥꯁꯧ ꯃꯣꯏ ꯇꯥꯁꯧ ꯃꯣꯏ ꯇꯥꯁꯧ ꯃꯣꯏ ꯇꯥꯁꯧ ꯑꯩ ꯇꯧꯖꯔꯣꯏ ꯍꯥꯏꯕ
Ibungo ningthe. Ine. Ine, nasalan kre, sabum Yare tangak piyo. Lande. Isara kay dobi landoy no. Lande. Ine, aigi apiko wakal na machin manaw ibigi maribu aina thadake khalure. Ligla, isi yam lan kre, isi bop tangak piyo ko. Nachina, machin manaw ibigi maribu thadake khalure. Ayam lan kre, aibu amuk tangak piyo ke ligla. Ise na fana lalabasu nanawgi thamoidadi isebu nungsibagi mami amattasu mangdriye ise